ꯋꯥꯄꯣꯛꯄꯤꯗꯒꯤ ꯒꯥꯇꯣꯟ꯫ ꯑꯩꯈꯣꯏꯁꯦ ꯁꯨꯃꯥꯏꯅ ꯇꯧꯗꯅ ꯑꯩꯈꯣꯏꯒꯤ ꯀꯨꯀꯤ ꯈꯨꯂꯥꯛꯄꯁꯤꯡ, ꯅꯤꯡꯊꯧꯁꯤꯡꯅ ꯃꯤꯇꯤꯡ ꯇꯧꯔꯒ ꯑꯩꯈꯣꯏꯅ ꯁꯨꯃꯥꯏꯅ ꯌꯥꯅꯕꯅꯤ, ꯌꯥꯅꯕꯅꯦꯅ ꯑꯩꯈꯣꯏꯁꯦ ꯑꯗꯨꯝ ꯅꯝꯊꯔꯒ ꯊꯝꯃꯤ꯫ ꯅꯝꯊꯕ ꯊꯝꯕꯗꯒꯤꯗꯤ ꯑꯩꯈꯣꯏꯁꯨ ꯃꯣꯏꯅ ꯅꯤꯡꯊꯧ 40 ꯂꯥꯛꯀꯅꯤ ꯍꯥꯏꯕꯗꯣ ꯅꯤꯡꯊꯧ 40ꯁꯨ ꯂꯥꯛꯆꯗ꯭ꯔꯦ꯫ ꯂꯥꯛꯇꯕꯗ ꯁꯤꯗꯤ ꯃꯑꯣꯡ ꯑꯃꯅꯤ, ꯃꯈꯣꯏꯁꯦ ꯃꯅꯨꯡꯗ ꯁꯤꯟꯅꯕ ꯃꯥꯜꯂꯦ꯫ ꯑꯗꯨꯗꯤ ꯑꯩꯈꯣꯏꯁꯦ ꯇꯦꯀꯤꯌꯥꯗ ꯂꯩꯕ ꯇꯥꯔꯦ, ꯌꯦꯡꯁꯤ, ꯃꯈꯣꯏꯅ ꯍꯥꯏꯕ ꯇꯥꯔꯤꯛꯁꯤꯐꯥꯎ ꯌꯦꯡꯁꯤ ꯍꯥꯏꯅ ꯑꯩꯈꯣꯏꯁꯦ ꯈꯜꯂꯒ ꯈꯜꯂꯒ ꯑꯗꯨꯝ ꯅꯤꯡꯁꯤꯡ ꯃꯥꯡꯖꯤꯡ ꯂꯩ꯫ ꯑꯗꯒꯤꯗꯤ ꯍꯥꯏꯔꯤꯕ ꯇꯥꯔꯤꯛꯁꯤꯒꯤ ꯅꯨꯃꯤꯠꯁꯤꯗ ꯅꯨꯡꯗꯥꯡ ꯑꯩꯈꯣꯏ ꯈꯨꯟꯒꯤ ꯅꯨꯄꯥꯈꯩꯁꯦ ꯔꯥꯎꯟ ꯇꯧꯕ ꯍꯧꯔꯦ꯫ ꯔꯥꯎꯟ ꯇꯧꯔꯒ ꯃꯥꯏ ꯃꯥꯒꯤ ꯖꯒꯥ ꯖꯒꯥꯗ ꯗ꯭ꯌꯨꯇꯤ ꯇꯥꯅꯔꯤꯀ ꯂꯩꯕꯁꯤꯗ 12ꯗ ꯍꯥꯏꯐꯦꯠ ꯐꯣꯟ ꯇꯧꯔꯦ꯫ "ꯁꯦꯔꯧꯔꯣꯝꯗ ꯏꯔꯥꯡ ꯊꯣꯛꯀꯗꯧꯕ ꯃꯥꯜꯂꯤ" ꯍꯥꯏꯔꯛꯄꯁꯤꯗ ꯆꯦꯛꯁꯤꯟꯅ ꯆꯦꯛꯁꯤꯟꯅ ꯑꯩꯈꯣꯏꯁꯦ ꯂꯩꯔꯦ꯫ ꯑꯗꯒꯤꯗꯤ 12 ꯇꯥꯔꯛꯄꯁꯤꯗ ꯂꯥꯟꯊꯔꯒ ꯄꯨꯡ 1ꯐꯥꯎꯁꯦ ꯁꯦꯟꯅꯔꯦ꯫ ꯄꯨꯡ 2:30 ꯇꯥꯔꯛꯄꯒꯤ ꯁ꯭ꯋꯥꯏꯁꯤꯗ ꯅꯣꯡꯃꯩ ꯃꯈꯣꯜ ꯑꯃ ꯇꯥꯈꯤ꯫ ꯑꯗꯩ ꯉꯥꯏꯍꯥꯛ ꯂꯩꯔꯒ, ꯄꯨꯡꯈꯥꯏꯃꯨꯛ ꯂꯩꯔꯒ ꯑꯃ ꯇꯥꯏ꯫ ꯉꯥꯏꯍꯥꯛ ꯂꯩꯔꯒ ꯑꯃꯃꯨꯛ ꯇꯥꯏ꯫ ꯑꯃꯃꯨꯛ ꯇꯥꯕꯗꯒꯤꯗꯤ ꯃꯑꯣꯡ ꯑꯃ ꯇꯧꯏꯀꯣ, "ꯑꯉꯥꯡꯈꯩꯁꯤꯡꯁꯦ ꯆꯦꯛꯁꯤꯟꯅꯔꯁꯦ, ꯈꯔ ꯈꯔ ꯆꯠꯊꯣꯛꯅꯔꯒ ꯌꯦꯡꯅꯔꯣ" ꯍꯥꯏꯔ ꯀꯥꯟꯁꯤꯗ ꯆꯞ ꯃꯥꯟꯅꯅ ꯄꯨꯡ 2:30ꯁꯤꯗ ꯈꯔ ꯍꯦꯜꯂꯛꯄꯁꯤꯗ ꯄꯨꯂꯞ ꯀꯥꯞꯄꯦ꯫ ꯔꯥꯎꯟ ꯑꯣꯏꯅ ꯀꯥꯞꯊꯔꯛꯑꯦ꯫ ꯑꯗꯒꯤꯗꯤ ꯃꯣꯏꯒꯤꯗꯤ ꯇꯦꯀꯤꯌꯥꯔꯗ ꯍꯥꯟꯅ ꯂꯩꯔꯕꯅꯤꯅ ꯖꯔ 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 ꯇꯛꯁꯜꯂꯛꯄꯗꯒꯤꯗꯤ ꯑꯩꯈꯣꯏꯗꯤ ꯈꯨꯠꯂꯥꯏꯁꯨ ꯂꯩꯇꯕꯅꯤꯅ ꯆꯦꯜꯂꯦ, ꯁꯖꯥꯟ ꯁꯟꯗ ꯆꯪꯉꯦ꯫ ꯑꯗꯒꯤꯗꯤ ꯄꯨꯂꯤꯁꯅ, ꯀꯃꯥꯟꯗꯣꯒ ꯀꯩꯅ ꯊꯠꯂꯒ ꯈꯔ ꯀꯥꯞꯄꯗꯒꯤꯗꯤ ꯃꯣꯏꯁꯨ ꯆꯪꯁꯤꯟꯕ ꯉꯝꯗ꯭ꯔꯦ꯫ ꯉꯝꯗꯕꯗꯒꯤ ꯑꯩꯈꯣꯏꯁꯦ ꯂꯣꯠꯂꯒ ꯂꯣꯠꯂꯒ ꯂꯩꯅꯔꯒ ꯀꯥꯞꯊꯠꯅꯔꯒ ꯃꯣꯏ ꯃꯁꯦꯟ ꯀꯥꯞꯅꯔ ꯑꯩꯈꯣꯏ ꯑꯉꯥꯡꯈꯩꯁꯦ ꯀ꯭ꯂꯕꯀꯤ ꯃꯤꯅ ꯁꯦꯟꯅꯔꯒ ꯂꯩꯕꯁꯤꯗꯒꯤ ꯅꯣꯡꯉꯥꯜꯂꯝꯗꯥꯏꯗ ꯍꯦꯟꯖꯟꯅꯔꯛꯄꯗꯒꯤ ꯃꯅꯨꯡ ꯂꯦꯞꯄꯗꯤ ꯁꯨꯡꯂꯦꯞ ꯂꯦꯞꯇꯕꯗꯒꯤꯗꯤ ꯑꯉꯥꯡ ꯅꯨꯄꯤꯁꯤꯡꯁꯦ ꯃꯣꯏꯅ ꯍꯦꯟꯖꯜꯂꯗꯤ ꯑꯉꯥꯡ ꯅꯨꯄꯤ ꯁꯣꯛꯑꯅꯤ ꯍꯥꯏꯗꯅ ꯒꯥꯔꯤ ꯑꯔꯩ ꯑꯔꯩꯕꯗ ꯍꯥꯞꯆꯤꯟꯕ, ꯑꯗꯒꯤ ꯑꯃ ꯑꯃ ꯍꯥꯏꯅ ꯊꯧꯅꯈ꯭ꯔꯦ꯫ ꯑꯗꯒꯤꯗꯤ ꯂꯩꯍꯧꯕꯁꯤꯡꯁꯨ ꯀꯔꯥꯏ ꯀꯔꯥꯏꯗꯅꯣ ꯌꯦꯡꯉꯣ ꯌꯦꯡꯉꯣ ꯍꯥꯏꯅ ꯊꯩꯗꯣꯛꯅꯔꯛꯄꯗꯒꯤꯗꯤ ꯅꯨꯄꯥ ꯑꯩꯈꯣꯏꯁꯨ ꯆꯦꯟꯕ ꯌꯥꯗꯕꯅꯤꯅ ꯂꯩꯅꯔꯦ, ꯉꯥꯛꯇꯅ ꯈꯣꯠꯇꯅ ꯂꯩꯅꯕꯁꯤꯗ ꯑꯗꯨꯝ ꯀꯥꯞꯅꯔꯦ꯫ ꯑꯉꯥꯡꯈꯩ ꯊꯩꯗꯣꯛꯅꯈ꯭ꯔꯦ꯫ ꯀꯔꯥꯏ ꯀꯔꯥꯏ ꯆꯠꯂꯤꯕꯅꯣ, ꯀꯔꯥꯏ ꯀꯔꯥꯏ ꯆꯠꯂꯤꯕꯅꯣ ꯑꯩꯁꯨ ꯈꯪꯅꯗ꯭ꯔꯦ ꯑꯃꯐꯥꯎ꯫ ꯑꯗꯒꯤꯗꯤ ꯑꯩꯈꯣꯏꯁꯦ ꯑꯗꯨꯝ ꯂꯩꯕꯗꯒꯤꯗꯤ ꯃꯌꯥꯝꯁꯨ ꯆꯥꯛ ꯏꯁꯤꯡ ꯑꯃꯐꯥꯎ ꯆꯥꯅꯗ꯭ꯔꯦ꯫ ꯆꯥꯅꯗꯕꯗꯒꯤꯗꯤ ꯑꯩꯈꯣꯏꯁꯦ ꯐꯔꯦ ꯑꯗꯨꯗꯤ ꯍꯥꯏꯗꯅ ꯃꯈꯣꯏ ꯀꯃꯥꯟꯗꯣꯈꯩꯅ ꯑꯃ ꯑꯃ ꯇꯧꯔꯒ ꯅꯨꯄꯥꯈꯩ ꯈꯔ ꯂꯩꯍꯧꯔꯒ ꯑꯍꯟ ꯈꯔ ꯈꯔ ꯑꯣꯏꯕꯈꯩꯅ ꯂꯩꯍꯧꯔꯣ, ꯅꯍꯥꯈꯩꯁꯦ ꯂꯩꯍꯧꯔꯒ ꯑꯍꯟꯈꯩꯁꯦ ꯆꯠꯂꯣ ꯍꯥꯏꯕꯗꯒꯤꯗꯤ ꯑꯩꯈꯣꯏꯁꯦ ꯂꯥꯛꯄꯗꯒꯤ ꯐꯣꯟ ꯃꯊꯪ ꯃꯊꯪ ꯃꯊꯪ, "ꯅꯪꯅ ꯀꯔꯥꯏ ꯂꯩ? ꯅꯨꯄꯤ ꯑꯉꯥꯡꯁꯤꯡꯁꯤꯅ ꯀꯔꯥꯏ ꯂꯩ? ꯏꯆꯥꯈꯩꯅ ꯀꯔꯥꯏ ꯂꯩ?" ꯍꯥꯏꯗꯅ ꯊꯤꯒꯠꯅꯔꯛꯄꯗꯒꯤ ꯃꯆꯤ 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 ꯈꯣꯝꯖꯟꯅꯔꯀꯥꯟꯗꯗꯤ ꯂꯝꯖꯥꯎꯗ ꯂꯩꯕ ꯌꯥꯎꯔ, ꯑꯃꯗ ꯂꯩꯕ ꯌꯥꯎꯕꯗꯒꯤ ꯈꯣꯝꯖꯟꯅꯔꯒ ꯑꯩꯈꯣꯏꯁꯦ ꯁꯤꯒꯤ ꯃꯐꯝꯁꯤꯗ ꯊꯨꯡꯉꯒ ꯏꯆꯤꯟ ꯏꯅꯥꯎꯁꯤꯡꯅ, "ꯂꯥꯎ, ꯂꯥꯎ, ꯔꯤꯂꯤꯐ ꯀꯦꯝ ꯍꯥꯡꯅꯕ ꯑꯃ ꯑꯃ ꯇꯧꯅꯕꯗꯒꯤ ꯑꯩꯈꯣꯏꯁꯨ ꯁꯤꯗꯩꯗ ꯃꯤꯡ ꯆꯜꯂꯒ ꯁꯤꯗ ꯑꯗꯨꯝ ꯂꯩꯔꯦ꯫ ꯑꯣꯖꯥ, ꯌꯨꯝ ꯀꯩꯗꯤ ꯀꯃꯥꯏꯅ ꯇꯧꯕꯤꯒꯦ? ꯌꯨꯝ ꯀꯩ ꯑꯩꯒꯤꯗꯤ ꯀꯌꯥ ꯁꯣꯛꯍꯧꯗ꯭ꯔꯦ, ꯑꯗꯨꯒ ꯑꯩꯈꯣꯏꯒ ꯊꯪꯅꯕ ꯁꯨꯒꯨꯅꯨꯒ ꯇꯥꯏꯅꯕꯒꯤꯗꯨꯗ ꯁ꯭ꯀꯨꯜ ꯑꯃꯗꯤ ꯆꯥꯛꯑꯦ꯫ ꯑꯗꯨ ꯁꯤꯗ ꯂꯥꯛꯄꯤꯔꯤꯁꯤ ꯏꯃꯨꯡ ꯃꯅꯨꯡ ꯄꯨꯟꯅ ꯂꯥꯛꯄꯤꯕ꯭ꯔꯣ? ꯑꯥꯎ, ꯄꯨꯟꯅ ꯑꯗꯨꯝ ꯂꯥꯛꯑꯦ꯫ ꯑꯗꯣ ꯑꯣꯖꯥ, ꯍꯧꯖꯤꯛ ꯂꯧꯁꯤꯡ ꯃꯇꯝꯁꯨ ꯑꯣꯏꯁꯜꯂꯦ, ꯂꯧꯁꯤꯡ ꯎꯕꯒꯤ ꯋꯥꯈꯜ, ꯑꯗꯒꯤ ꯀꯃꯥꯏ ꯀꯃꯥꯏ ꯇꯧꯕ, ꯀꯔꯤ ꯍꯥꯏꯅꯤꯡꯉꯤ? ꯂꯧ ꯎꯕꯁꯦ, ꯂꯧ ꯎꯗꯗꯤ ꯆꯥꯔꯣꯏꯗꯕꯅꯤ, ꯂꯧ ꯎꯕꯁꯨ ꯆꯠꯅꯤꯡꯉꯤ꯫ ꯑꯗꯨꯗ ꯑꯩꯈꯣꯏꯅ ꯈꯜꯂꯤꯅ ꯂꯧ ꯎꯐꯝꯁꯤ ꯃꯣꯏ ꯅꯣꯡꯃꯩ ꯀꯥꯞꯄꯛꯄ ꯌꯥꯕꯒꯤ? ꯅꯣꯡꯃꯩ ꯀꯥꯞꯄ ꯖꯒꯥꯅꯤ ꯃꯣꯏꯒꯤ, ꯃꯣꯏꯒ ꯑꯩꯈꯣꯏꯒ, ꯃꯣꯏ ꯆꯤꯡꯊꯛꯅꯤ, ꯑꯩꯈꯣꯏꯅ ꯇꯝꯄꯥꯛ ꯂꯩꯕꯅꯤꯅ, ꯏꯅꯛ ꯅꯛꯅꯕꯅꯤꯅ ꯑꯩꯈꯣꯏꯅ MLA ꯂꯟꯖꯤꯠ ꯍꯣꯏꯗꯁꯨ, MLA ꯑꯇꯩꯗꯁꯨ ꯂꯣꯏ ꯍꯥꯏꯖꯕꯅꯦꯕ꯫ ꯑꯗꯣ ꯃꯐꯝꯗꯨꯗ ꯍꯧꯖꯤꯛꯁꯦ ꯅꯦꯅꯥ ꯇꯥꯅ ꯂꯩꯒꯦ ꯍꯥꯏꯇꯥꯔꯒꯗꯤ ꯁꯔꯀꯥꯔꯒꯤ ꯀꯔꯝꯕ ꯐꯣꯔꯁ ꯀꯔꯤ ꯊꯝꯅꯤꯡꯒꯦ? ꯀꯃꯥꯟꯗꯣꯒꯨꯝꯕ, ꯃꯣꯏꯒꯤ IRBꯒꯨꯝꯕ ꯊꯝꯅꯤꯡꯕ꯫ ꯑꯗꯨ ꯑꯣꯏꯔꯒꯗꯤ ꯑꯩꯈꯣꯏ ꯂꯧ ꯎꯕꯁꯤ ꯈꯔ ꯉꯝꯅꯤ꯫ ꯃꯣꯏ ꯂꯩꯇ꯭ꯔꯒꯗꯤ ꯂꯧ ꯎꯕꯒꯤ ꯁꯛꯇꯤ ꯂꯩꯇ꯭ꯔꯦ꯫ ꯑꯣꯖꯥ, ꯃꯐꯝꯁꯤ ꯂꯩꯕꯗꯤ ꯀꯔꯤ ꯀꯔꯤ ꯑꯋꯥ ꯑꯅꯥ ꯀꯔꯤ ꯀꯔꯤ ꯂꯩ? ꯑꯅꯥ ꯑꯌꯦꯛ ꯀꯔꯤ? ꯑꯅꯥ ꯑꯌꯦꯛ ꯀꯔꯤꯃꯨꯛꯇꯤ ꯂꯩꯇꯦ꯫ ꯑꯉꯥꯡ ꯃꯆꯥꯁꯤꯡ ꯂꯣꯛ ꯊꯨꯡꯕ ꯀꯩꯗꯧꯕ ꯈꯔ ꯈꯔ ꯌꯥꯎꯋꯤ꯫ ꯑꯍꯟꯈꯩ ꯈꯔ ꯏꯁꯤꯡ ꯃꯥꯏꯁꯤꯡ ꯅꯣꯡ ꯇꯥꯔꯛꯄꯁꯤꯗ ꯂꯥꯏꯍꯧ ꯍꯧꯕ ꯀꯩꯗꯧꯕ ꯑꯗꯨꯝ ꯇꯧꯋꯤ꯫ ꯑꯗꯩ ꯃꯌꯥꯝ ꯗꯥꯛꯇꯔ ꯂꯥꯛꯑꯒ ꯑꯃ ꯑꯃ ꯌꯦꯡꯗꯅ ꯑꯗꯨꯝ ꯇꯧꯋꯤ꯫ ꯆꯥꯕ ꯊꯛꯄꯁꯦ ꯃꯐꯝꯁꯤꯒꯤ ꯀꯃꯥꯏ ꯀꯃꯥꯏ ꯇꯧꯕꯤꯔꯤꯒꯦ? ꯆꯥꯕ ꯊꯛꯄ ꯏꯆꯤꯟ ꯏꯅꯥꯎꯅ ꯑꯗꯨꯝ ꯅꯨꯡꯉꯥꯏꯅ ꯑꯗꯨꯝ ꯇꯧꯕꯤ꯫ ꯑꯣꯀꯦ, ꯑꯗꯨ ꯑꯣꯏꯔꯒꯗꯤ ꯍꯧꯖꯤꯛ ꯃꯤꯠꯌꯦꯡꯁꯤ ꯁꯔꯀꯥꯔꯒꯤ ꯃꯥꯏꯀꯩꯗꯁꯨ ꯂꯩꯐꯝ ꯆꯥꯐꯝꯁꯤꯒꯤ ꯌꯨꯝ ꯀꯩ ꯁꯥꯗ꯭ꯔꯤ ꯐꯥꯎꯒꯤ ꯈꯔ ꯃꯤꯠꯌꯦꯡ ꯆꯪꯍꯟꯅꯤꯡꯕ ꯂꯩꯕ꯭ꯔꯥ? ꯑꯧ, ꯂꯩ, ꯂꯩ꯫ ꯑꯗꯨꯁꯨ ꯂꯩꯖꯅꯤꯡꯉꯤ꯫